ꯑꯅꯧꯕ ꯄ꯭ꯔꯗꯛ ꯑꯃ ꯍꯟꯗꯛ ꯎꯏ꯫ ꯅꯣꯏꯒ ꯇꯥꯟꯅꯗꯕ ꯌꯥꯗ꯭ꯔꯦ꯫ ꯀꯔꯤ ꯃꯇꯥꯡꯅꯣ ꯍꯥꯏꯁꯦ? ꯂꯩꯁꯥꯕꯤꯒꯤ ꯋꯥꯔꯣ? ꯁꯅꯔꯦꯝꯕꯤ, ꯅꯪꯁꯦ ꯑꯣꯟꯊꯣꯛꯅ ꯄꯪꯈ꯭ꯔꯦ ꯏꯕꯦꯝꯃ꯫ ꯄꯥꯈꯪ ꯑꯩꯅ ꯂꯩꯁꯥꯕꯤ ꯍꯪꯗꯗꯤ ꯅꯣꯏ ꯃꯥꯗ ꯍꯪꯒꯗ꯭ꯔꯣ? ꯍꯥ? ꯅꯣꯏ ꯃꯥꯗ ꯍꯪꯒꯗ꯭ꯔꯕ? ꯀꯔꯤꯅꯣ ꯈꯪꯗꯦ꯫ ꯍꯟꯗꯛꯇ ꯂꯩꯁꯥꯕꯤ ꯊꯣꯠ ꯊꯣꯠ ꯂꯥꯎꯕꯤ, ꯒꯦ ꯒꯦ ꯂꯥꯎꯅ ꯐꯖꯕꯤ ꯑꯃ ꯂꯥꯛꯏꯗꯣ ꯀꯗꯥꯏꯗꯩꯅꯣꯕ? ꯂꯥꯛꯄ ꯀꯨꯏꯗ꯭ꯔꯤꯕꯅꯤꯅ ꯋꯥꯔꯤ ꯀꯌꯥ ꯁꯥꯗꯦꯗ꯫ ꯇꯥ ꯅꯨꯡꯁꯤꯖꯥꯎ꯫ ꯀꯗꯥꯏꯗꯒꯤꯅꯣꯕꯨ ꯈꯪꯗꯦ꯫ ꯀꯩꯅꯣ? ꯑꯥꯗꯒꯤꯁꯤꯔꯣ? ꯍꯩꯃꯥ꯫ ꯃꯥꯅꯦ꯫ ꯀꯅꯥꯅꯣ ꯅꯨꯄꯥꯁꯤꯅ? ꯈꯣꯏꯗꯧ ꯁꯥꯎ ꯁꯥꯎꯈ꯭ꯔꯦꯗ꯫ ꯂꯨꯝꯃꯒ ꯂꯩꯇꯨꯝ ꯊꯥꯔꯨꯅꯨꯀꯣ꯫ ꯑꯦ, ꯇꯥ ꯅꯨꯡꯁꯤꯖꯥꯎ, ꯊꯥꯔꯨꯅꯨ꯫ ꯑꯁꯤꯒꯤ ꯅꯨꯄꯥꯁꯦ ꯑꯩꯈꯣꯏ ꯂꯩꯀꯥꯏꯗꯩꯅꯦ꯫ ꯍꯦꯝꯕ ꯀꯧꯕꯅꯦ꯫ ꯌꯥꯝꯅ ꯐꯕꯅꯦ꯫ ꯄꯨꯂꯤꯁꯅꯦ꯫ ꯑꯣ, ꯄꯨꯂꯤꯁ ꯑꯣꯏꯔꯁꯨꯅꯦ, ꯌꯨꯅꯤꯐꯣꯔꯝ ꯀꯩꯝ ꯁꯦꯠꯇꯦ, ꯀꯩꯝ ꯀꯤꯕꯤꯗꯦ꯫ ꯑꯩ ꯇꯧꯒꯦ ꯌꯦꯡꯉꯨ꯫ ꯇꯥ ꯅꯨꯡꯁꯤꯖꯥꯎ, ꯉꯥꯏꯈꯣꯕ꯫ ꯀꯗꯥꯏꯗꯅꯣ ꯆꯠꯇꯣꯏꯗꯨꯕꯣ? ꯈꯠꯅꯔꯛꯀꯅꯦꯕ꯫ ꯁꯦꯝꯕ, ꯑꯁ, ꯉꯥꯏꯈꯣꯁꯦ꯫ ꯈꯤꯇꯪ ꯊꯥꯗꯣꯛꯁꯦ, ꯑꯩ ꯈꯤꯇꯪ ꯊꯥꯗꯣꯛꯑꯣꯕ꯫ ꯑꯇꯨꯝꯕ ꯅꯨꯡꯁꯥꯒꯤ ꯈꯌꯥꯠꯇ ꯁꯖꯤꯗ ꯈꯛ ꯆꯣꯡꯁꯤꯟꯗꯕꯅꯤ꯫ ꯅꯨꯄꯤ ꯑꯁꯤ ꯑꯩꯅ ꯍꯧꯔꯨꯗꯕꯗ ꯃꯥꯅ ꯑꯩꯕꯨ ꯀꯣꯏꯌꯨ, ꯀꯣꯏꯌꯨ ꯂꯥꯛꯑꯣꯅ ꯍꯥꯏꯕꯤꯒꯗꯕ ꯅꯠꯇꯦ꯫ ꯑꯩ ꯆꯪꯉꯨꯈꯤꯒꯦ, ꯃꯈꯣꯏꯅ ꯌꯥꯔꯛꯄ ꯍꯥꯏꯕꯗꯣ ꯅꯈꯣꯏꯅꯤ ꯂꯥꯏ ꯈꯨꯔꯨꯝ꯫ ꯑꯩ ꯆꯪꯉꯨꯈꯤꯒꯦ, ꯒꯨꯗ ꯕꯥꯏ꯫ ꯆꯣ, ꯆꯣ, ꯆꯣ꯫ ꯅꯪꯅ ꯑꯩꯒꯤ ꯒꯥꯔꯤ ꯃꯆꯥꯁꯦ ꯇꯣꯡꯕꯁꯦ, ꯒꯥꯔꯤ ꯃꯆꯥꯁꯦ ꯌꯥꯝꯅ ꯐꯖꯊꯣꯛꯄꯩ ꯋꯥꯅꯤꯗ꯫ ꯌꯥꯔꯦꯗ ꯅꯪꯁꯨ꯫ ꯂꯥꯛꯑꯣ, ꯆꯪꯉꯣ ꯂꯥꯛꯑꯣ꯫ ꯍꯦꯝꯕ, ꯅꯪ ꯀꯥꯏ ꯆꯠꯂꯨꯏꯅꯣ? ꯁꯨꯝ꯫ ꯃꯥꯅ ꯅꯣꯏ ꯏꯅꯦ ꯃꯆꯥꯗꯨ ꯅꯠꯇ꯭ꯔꯣ? ꯁꯨꯝ ꯏꯃꯥꯟꯅꯕꯤ꯫ ꯑꯩꯗꯤ ꯃꯐꯝ ꯑꯁꯤ ꯁꯥꯟꯅꯗꯨꯅ ꯂꯩꯕꯁꯦ ꯌꯥꯝ ꯀꯨꯏꯔꯕ꯫ ꯑꯩꯒꯤ ꯕꯅꯥ ꯀꯥꯗ ꯂꯥꯛꯄꯅꯤ꯫ ꯑꯩꯈꯣꯏ ꯗ꯭ꯔꯥꯏꯚꯔꯗꯨꯅ ꯀꯗꯥꯏꯗ ꯊꯧꯗꯣꯛꯈ꯭ꯔꯕꯅꯣ ꯈꯪꯗ꯭ꯔꯦꯅ ꯇꯧꯔꯤꯁꯦ꯫ ꯑꯗꯣ ꯑꯩꯈꯣꯏ ꯗ꯭ꯔꯥꯏꯚꯔꯗꯣ ꯑꯝꯇ ꯊꯤꯔꯨꯈꯤꯒꯦ꯫ ꯑꯣ꯫ ꯑꯗꯣ ꯅꯕꯥꯅꯤ ꯉꯥꯏꯍꯥꯛ ꯂꯩꯍꯧꯔꯣꯀꯣ꯫ ꯍꯣꯏ꯫ ꯌꯥꯅꯤ ꯑꯗꯨꯝ꯫ ꯑꯣ, ꯑꯁ꯫ ꯀꯅꯥꯅꯣꯅꯦ ꯑꯁꯤꯕꯣ? ꯐꯔꯦ, ꯍꯣꯔꯦꯟ ꯂꯥꯛꯑꯒꯦ꯫ ꯐꯔꯦꯁꯦ, ꯄꯨꯡ 2 ꯑꯗꯥꯏꯗ ꯂꯧꯕ ꯂꯥꯛꯑꯣ꯫ ꯐꯔꯦ, ꯐꯔꯦ꯫ ꯑꯩ ꯆꯪꯈ꯭ꯔꯒꯦ꯫ ꯑꯣ, ꯄꯨꯡ ꯀꯌꯥꯗ ꯍꯥꯏꯕꯅꯣ? ꯄꯨꯡ 2 ꯑꯗꯥꯏꯗ ꯍꯥꯏꯕꯅꯤꯕ꯫ ꯍꯦꯝꯕ! ꯉꯥꯏꯈꯣꯅꯦ, ꯋꯥꯔꯤ ꯑꯃ ꯂꯩꯅꯦ꯫ ꯅꯪ ꯅꯍꯥꯟ ꯆꯦꯜꯂꯝꯕ ꯅꯨꯄꯤꯗꯣ ꯉꯔꯥꯡ ꯕꯖꯥꯔ ꯊꯦꯡꯅꯩꯅꯦ꯫ ꯃꯥꯅ ꯅꯪꯕꯨ ꯐꯥꯗꯨꯅ ꯁꯣꯜꯍꯧꯏ꯫ ꯀꯌꯥꯝ ꯅꯨꯡꯉꯥꯏꯇꯦ꯫ ꯀꯔꯤꯅꯣ ꯅꯪ ꯉꯥꯡꯉꯤꯗꯨꯕꯣ? ꯃꯅꯤꯡ ꯃꯃꯥꯡ ꯁꯝꯅꯗꯕ ꯉꯥꯛꯇ꯫ ꯀꯩꯅꯣ? ꯆꯦꯜꯂꯨꯔꯕ ꯅꯨꯄꯤꯒ ꯍꯥꯏꯁꯤꯕꯣ? ꯀꯗꯥꯏꯗꯒꯤ ꯅꯨꯄꯤꯅꯣ? ꯅꯪꯕꯨ ꯅꯨꯄꯤꯒ ꯆꯦꯜꯂꯨꯔꯕꯣ? ꯑꯩꯕꯨ ꯀꯗꯥꯏꯗꯒꯤ ꯅꯨꯄꯤꯅꯣ? ꯍꯦꯝꯕ, ꯑꯝꯇ ꯁꯥꯎꯒꯅꯨꯁꯦ꯫ ꯍꯦ, ꯅꯪ ꯍꯥꯏꯔꯤꯁꯤ ꯀꯩꯅꯣ? ꯄꯥꯛ! ꯂꯥꯎ ꯊꯥꯖꯤꯜꯂꯨꯔ ꯅꯪ? ꯏꯕꯨꯡꯉꯣ ꯍꯦꯝꯕ, ꯅꯨꯄꯤꯒꯤ ꯄꯨꯟꯁꯤꯕꯨ ꯁꯥꯟꯅꯄꯣꯠꯀꯨꯝ ꯈꯟꯒꯅꯨ꯫ ꯑꯩꯕꯨ ꯚꯥꯕ ꯃꯦꯟ ꯇꯥꯗꯦ, ꯀꯩꯅꯣ ꯍꯥꯏꯁꯤꯕꯣ? ꯊꯥ ꯑꯃ ꯂꯣꯠꯂꯨꯕꯗꯣ ꯑꯩ ꯆꯞ ꯆꯥꯅ ꯈꯪꯕꯖꯥꯠꯅꯤ꯫ ꯍꯦ! ꯅꯪꯅ ꯉꯥꯡꯉꯤꯗꯣ ꯀꯩꯅꯣ? ꯍꯧꯖꯤꯛꯁꯨꯅꯦ, ꯅꯨꯄꯤꯗꯨꯅ ꯍꯥꯏꯍꯧꯔꯤꯕ, ꯅꯪꯅꯅꯦ ꯅꯨꯄꯤ ꯄꯥꯝꯕꯩ ꯃꯈꯣꯡ ꯁꯝꯕꯗ ꯃꯥ ꯑꯗꯨꯝ ꯉꯥꯡꯉꯤ꯫ ꯇꯥꯔꯕ? ꯃꯥꯏꯕꯤ ꯇꯥꯛꯑꯒ ꯃꯥꯏꯕꯗ ꯁꯣ ꯊꯝꯕꯤ ꯇꯧꯅꯤ꯫ ꯈꯪꯗꯦ, ꯈꯪꯗꯦ꯫ ꯂꯩꯀꯥꯏꯒꯤ ꯏꯅꯥꯎꯅꯤ ꯍꯥꯏꯕꯒꯤ ꯋꯥꯅꯤ꯫ ꯚꯥꯕ ꯃꯦꯟ ꯑꯝꯇ ꯇꯥꯗ꯭ꯔꯤ ꯋꯥꯅꯤ꯫ ꯈꯪꯗꯦ, ꯈꯪꯗꯦ, ꯍꯦ, ꯆꯠꯂꯣ, ꯅꯪ ꯆꯠꯂꯣ꯫ ꯉꯥꯏꯈꯣ꯫ ꯅꯪ ꯉꯥꯏꯈꯣꯕ꯫ ꯃꯤꯠ ꯇꯞꯄ ꯍꯥꯏꯕꯁꯦ ꯅꯪ ꯉꯥꯏꯈꯣ꯫ ꯊꯋꯥꯏ ꯁꯠꯄ ꯅꯪ ꯍꯥꯏꯕꯅꯤꯀꯣ꯫ ꯉꯥꯏꯈꯣꯕ꯫ ꯅꯪ ꯉꯥꯏꯈꯣꯕ꯫ ꯀꯔꯤꯅꯣ ꯑꯩꯅ ꯀꯨꯏꯔꯕꯅꯦ ꯇꯧꯔꯤꯁꯤꯕꯣ? ꯑꯩꯅ ꯆꯤꯡꯅꯔꯛꯄ꯫ ꯐꯣꯟꯗ ꯋꯥꯔꯤ ꯁꯥꯕꯗ ꯚꯥꯕ ꯈꯨꯠꯁꯥ ꯑꯃ ꯇꯥꯗ꯭ꯔꯤ ꯇꯧꯔꯦ꯫ ꯋꯥꯅꯤ꯫ ꯉꯁꯤꯗꯒꯤ ꯑꯩ ꯅꯥꯛꯇ ꯑꯃꯨꯛ ꯍꯟꯅ ꯂꯥꯛꯀꯅꯨ꯫ ꯇꯨꯀꯠꯆꯩ, ꯆꯠꯂꯣ꯫ ꯂꯩꯁꯅꯥ! ꯂꯩꯁꯅꯥ! ꯍꯦ! ꯂꯩꯁꯅꯥ! ꯑꯁ, ꯑꯁ, ꯑꯁ! ꯀꯔꯤꯅꯣ ꯅꯪ ꯇꯧꯗꯣꯏ ꯊꯕꯛꯁꯤꯕꯣ? ꯑꯁ, ꯑꯁ! ꯑꯩ ꯒ꯭ꯌꯥꯟ ꯑꯝꯇ ꯇꯥꯗ꯭ꯔꯦ ꯇꯧꯔꯤ ꯊꯕꯛꯁꯤꯕꯣ꯫ ꯀꯔꯤꯅꯣ ꯍꯥꯏꯕꯅꯤ? ꯁꯣꯝꯗ ꯌꯦꯡꯉꯝꯗꯅꯅꯦ, ꯆꯠꯈ꯭ꯔꯗꯤ ꯐꯅꯤꯗ꯫ ꯇꯥ ꯅꯨꯡꯁꯤ, ꯅꯪꯗꯤ ꯑꯗꯨꯗ ꯀꯩ ꯂꯨꯝꯃꯤꯕ? ꯁꯅꯥꯔꯦꯝꯕꯤ, ꯅꯪꯁꯦ ꯑꯣꯜ ꯁ꯭ꯇꯣꯛ ꯌꯥꯝ ꯆꯪꯈ꯭ꯔꯦ ꯑꯋꯣꯏꯕ꯫ ꯃꯅꯨꯡꯗ ꯑꯗꯨꯝ ꯐꯖꯅ ꯆꯪꯕ ꯌꯥꯕꯗꯨꯕꯨ ꯂꯨꯝꯕꯁꯦ ꯑꯗꯨꯝ ꯍꯩꯅ ꯂꯩꯔꯦꯅꯦ꯫ ꯇꯥ ꯅꯨꯡꯁꯤ, ꯅꯪꯅꯦ ꯋꯥ ꯊꯣꯛꯅꯖꯅꯤ, ꯃꯨꯟꯅ ꯈꯜꯂꯧ꯫ ꯑꯗꯣ ꯑꯩꯅ ꯇꯥꯕꯗꯗꯤ ꯇꯥ ꯅꯨꯡꯁꯤ ꯍꯣꯏꯒꯤ ꯏꯃꯥꯅ ꯑꯇꯣꯞꯄ ꯅꯨꯄꯤ ꯑꯃ ꯍꯥꯏꯅ ꯁꯤꯡꯅꯔꯦ ꯍꯥꯏꯅ꯫ ꯁꯅꯥꯔꯦꯝꯕꯤ, ꯑꯗꯨ ꯋꯥꯗꯨ ꯄꯜꯂꯛꯀꯅꯨꯀꯣ꯫ ꯑꯩꯅꯦ ꯊꯨꯛ ꯊꯨꯛ ꯌꯥꯝ ꯂꯥꯎꯏꯀꯣ꯫ ꯉꯥꯏꯈꯣꯕ꯫ ꯄꯜꯂꯛꯀꯅꯣꯕ꯫ ꯇꯥ ꯅꯨꯡꯁꯤ, ꯀꯩꯗꯧꯔꯒꯦ? ꯃꯁꯛꯀ ꯌꯥꯝ ꯊꯤꯕ꯭ꯔꯣ ꯍꯥꯏꯁꯤꯕꯣ? ꯇꯥ ꯅꯨꯡꯁꯤꯖꯥꯎꯒ ꯑꯝꯇ ꯊꯦꯡꯅꯗ꯭ꯔꯤꯕꯣ? ꯃꯁꯛꯄꯨꯗꯤꯅꯦ, ꯃꯨꯔꯪ ꯇꯧꯔꯒ ꯊꯤꯔꯞ ꯇꯧꯋꯤ꯫ ꯋꯥꯡ ꯆꯥꯎꯕꯩ ꯁꯥꯏꯖꯇꯤ, ꯋꯥ, ꯅꯦꯅꯣ ꯀꯥꯔꯅꯤ꯫ ꯃꯌꯨꯝ ꯃꯀꯩꯗꯤ ꯀꯃꯥꯏꯅ ꯇꯧꯋꯦ? ꯑꯣ, ꯃꯌꯨꯝ ꯃꯀꯩꯒꯤ ꯋꯥꯗꯤꯅꯦ, ꯙꯔꯤ ꯅꯦꯝꯃꯤ꯫ ꯃꯗꯨꯒꯤ ꯈꯨꯗꯝ ꯍꯥꯏꯕꯨꯅꯦ, ꯃꯅꯥ ꯌꯥꯎꯗꯦ, ꯃꯉꯛ ꯌꯥꯎꯗꯦ꯫ ꯇꯥ ꯅꯨꯡꯁꯤꯖꯥꯎ, ꯅꯨꯄꯤꯒꯤ ꯃꯔꯟꯗ ꯌꯥꯝ ꯉꯥꯎꯖꯅꯨꯀꯣ ꯅꯪ꯫ ꯃꯁꯛ ꯃꯇꯧ ꯐꯖꯕ, ꯂꯟ ꯊꯨꯝ ꯂꯩꯕꯗꯒꯤꯗꯤ ꯃꯕꯨꯛ ꯃꯄꯥꯎ ꯐꯕ, ꯂꯝꯆꯠ ꯁꯥꯖꯠ ꯍꯥꯏꯕꯁꯤꯅꯅꯦ ꯍꯦꯟꯅ ꯃꯔꯨ ꯑꯣꯏꯕꯅꯤ꯫ ꯂꯝꯆꯠ ꯁꯥꯖꯠ ꯃꯕꯨꯛ ꯃꯄꯥꯎꯒꯤ ꯋꯥꯕꯨꯗꯤ ꯑꯩꯈꯣꯏ ꯃꯥꯅ ꯍꯥꯏꯔꯤꯕ ꯅꯨꯄꯤꯗꯣ ꯑꯗꯨꯝ ꯏꯆꯝ ꯆꯝꯖꯕ ꯖꯥꯠꯅꯤ꯫ ꯑꯗꯨꯒꯅꯦ, ꯑꯩꯅ ꯇꯥꯕꯗꯗꯤ ꯏꯕꯦꯝꯃ, ꯃꯥꯁꯦ ꯏꯆꯝ ꯆꯝꯅꯅꯦ ꯂꯣꯟꯅ ꯑꯍꯨꯝꯂꯛ ꯆꯦꯜꯂꯨꯌꯦ꯫ ꯑꯁ, ꯇꯥ ꯅꯨꯡꯁꯤ, ꯅꯪꯒ ꯋꯥꯔꯤ ꯁꯥꯕꯁꯦ ꯀꯣꯛꯀ ꯂꯣꯏ ꯉꯥꯎꯗꯣꯔꯦꯗ꯫ ꯀꯔꯤꯗꯧꯕꯩ ꯉꯥꯎꯔꯤꯅꯣ? ꯅꯪꯒꯤ ꯋꯥꯍꯪꯒꯤ ꯄꯥꯎꯈꯨꯝ ꯑꯩ ꯆꯞ ꯆꯥꯅ ꯄꯤꯔꯤ꯫ ꯐꯔꯦ, ꯑꯩ ꯑꯃꯨꯛ ꯍꯪꯉꯒꯦ꯫ ꯅꯪꯒꯤ ꯉꯥꯅꯨ ꯊꯥꯡꯒꯣꯡ ꯂꯥꯕꯗꯨꯕꯨ ꯇ꯭ꯔꯦꯅꯤꯡ ꯀꯌꯥꯝ ꯋꯥꯠꯂꯤꯒꯦ? ꯑꯇꯣꯞꯄ ꯅꯨꯄꯤ ꯑꯃ ꯊꯦꯡꯅꯔꯨꯗꯅꯅꯦ, ꯍꯥ, ꯍꯥ, ꯅꯪ ꯈꯪꯖꯧ꯫ ꯑꯦ, ꯇꯥ ꯅꯨꯡꯁꯤ, ꯍꯦꯟꯃꯜꯂꯦ꯫ ꯇꯨ꯫ ꯑꯦ, ꯍꯅꯨꯕꯤ, ꯑꯁ, ꯅꯪ ꯈꯟꯖꯤꯜꯂꯨꯀꯣ꯫ ꯅꯨꯄꯤ ꯆꯦꯜꯂꯝꯗꯥꯏꯁꯤꯗꯅꯦ ꯇꯥꯐꯝ ꯂꯥꯛꯐꯝꯒ ꯇꯥꯕ ꯌꯥꯕ ꯄꯣꯠ ꯅꯠꯇꯦ꯫ ꯂꯥꯛꯑꯣ, ꯂꯥꯛꯑꯣ꯫ ꯀꯅꯥꯒꯤ ꯊꯋꯥꯏ ꯃꯤ ꯉꯥꯎꯕ ꯃꯌꯥꯝꯁꯤꯡ ꯀꯗꯥꯏꯗ ꯍꯦꯝꯕ! ꯍꯥꯎ꯫ ꯀꯗꯥꯏꯗꯅꯣ? ꯁꯨꯝ ꯋꯥꯀꯤꯡꯅꯤꯗ꯫ ꯑꯣ꯫ ꯆꯠꯂꯨꯈꯤꯒꯦ꯫ ꯑꯧ꯫ ꯐꯨꯗꯤ ꯐꯨꯔꯛꯇꯦꯗꯅ꯫ ꯅꯠꯇꯦ, ꯑꯁꯤꯕꯨ ꯅꯨꯄꯤꯒ ꯑꯃꯠꯇ ꯂꯩꯖꯗ꯭ꯔꯖꯥꯠꯂꯣ? ꯃꯥꯅ ꯑꯁꯨꯛ ꯌꯥꯝ ꯀꯥꯡꯂꯝ ꯆꯠꯂꯤꯁꯤꯕꯣ? ꯃꯥꯅ ꯆꯠꯂꯦꯗꯤ ꯍꯥꯏꯅꯤꯡꯗꯦꯗꯅ꯫ ꯂꯥꯎ, ꯆꯠꯁꯤ ꯂꯥꯎ꯫ ꯑꯩ ꯊꯤꯜꯂꯣ ꯂꯥꯎ꯫ ꯉꯥꯏꯈꯣ, ꯑꯩ ꯌꯨꯝꯗ ꯆꯠꯁꯤ ꯂꯥꯎ꯫ ꯆꯠꯈꯤꯔꯣꯏꯃꯤ꯫ ꯑꯩ ꯊꯤꯜꯂꯝ꯫ ꯑꯩ ꯌꯨꯝꯗ ꯑꯝꯇ ꯆꯠꯈꯤꯔꯣꯏꯕ꯫ ꯉꯥꯏꯈꯣꯕ, ꯉꯥꯏꯈꯣꯕ꯫ ꯆꯠꯈꯤꯔꯣꯏꯕ ꯑꯩ꯫ ꯑꯩ ꯋꯥ ꯍꯥꯏꯒꯦꯕ꯫ ꯑꯩꯒꯤ ꯅꯨꯡꯁꯤꯕꯤꯁꯤꯅ ꯃꯤꯅ ꯂꯨꯝꯗꯨꯅ ꯂꯩꯔꯒ ꯑꯩꯅ ꯀꯃꯥꯏꯅ ꯇꯧ ꯌꯨꯝ ꯆꯠꯇꯣꯏꯅꯣ? ꯅꯣ, ꯑꯩ ꯌꯨꯝ ꯁꯨꯡꯆꯠ ꯆꯠꯂꯣꯏ꯫ ꯌꯨꯝꯗ ꯆꯠꯂꯒꯅꯦ, ꯊꯃꯣꯏꯁꯦ ꯃꯔꯦꯡ ꯃꯔꯦꯡ ꯆꯠꯂꯒꯅꯦ, BP stroke ꯇꯧꯔ ꯁꯤꯗꯣꯏ ꯁꯔꯨꯛꯄꯨꯗꯤꯅꯦ, ꯑꯩ ꯌꯨꯝꯗ ꯁꯨꯡꯆꯠ ꯆꯠꯂꯣꯏ꯫ ꯅꯣ꯫ ꯅꯪꯒꯤ ꯃꯔꯩ ꯆꯀ꯭ꯔꯤꯁꯤꯗꯤꯅꯦ, ꯑꯩ ꯄꯨꯊꯥꯡꯕ ꯉꯝꯃꯔꯣꯏ꯫ ꯅꯪ ꯂꯩꯍꯧꯔꯣ꯫ ꯌꯦꯁ! ꯑꯩ ꯆꯠꯂꯦ꯫ ꯒꯣ! ꯅꯅꯥꯎ! ꯅꯅꯥꯎ! ꯂꯥꯎ ꯍꯦ! ꯂꯥꯎ, ꯂꯥꯎ, ꯂꯥꯎ꯫ ꯁꯤ ꯂꯥꯎ꯫ ꯂꯥꯎ, ꯁꯤ ꯂꯥꯎ꯫ ꯀꯩꯅꯣ? ꯑꯩ ꯄꯩꯁꯥ ꯄꯤꯒꯦꯕꯀꯣ꯫ ꯁꯦ, ꯂꯨꯄꯥ 50ꯁꯦ ꯅꯪ ꯑꯆꯥꯄꯣꯠ ꯆꯥꯎꯀꯣ꯫ ꯇꯨ, ꯑꯗ ꯅꯤꯄꯥ ꯑꯃ ꯂꯦꯞꯄꯤꯁꯦ, ꯅꯨꯄꯤꯒ ꯂꯦꯞꯃꯤꯟꯅꯔꯤꯁꯦ꯫ ꯑꯁꯤ ꯀꯩꯗꯧ ꯍꯥꯏꯅꯣ? ꯑꯗꯨ ꯅꯤꯄꯥꯁꯤ ꯃꯅꯥꯛꯇ ꯍꯦꯛ ꯌꯧꯕꯒꯅꯦ꯫ ꯆꯣ, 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 ꯆꯣ꯫ ꯍꯣꯏ, ꯍꯥꯏꯒꯦ꯫ ꯂꯩꯁꯅꯥ, ꯅꯪ ꯑꯩꯅ ꯍꯥꯏꯕ ꯋꯥꯁꯦ ꯊꯥꯖꯧ꯫ ꯑꯁꯦꯡꯕꯅꯤ꯫ ꯑꯩ ꯅꯨꯄꯤ ꯆꯦꯟꯗ꯭ꯔꯤ꯫ ꯑꯩ ꯅꯪ ꯅꯠꯇꯕ ꯑꯇꯣꯞꯄ ꯀꯅꯥꯝꯇ ꯍꯟꯅ ꯌꯦꯡꯉꯨꯗꯦ꯫ ꯍꯦꯝꯕ, ꯑꯩ ꯂꯣꯏ ꯈꯪꯉꯦ꯫ ꯑꯩ ꯚꯥꯞ ꯇꯥꯔꯦ꯫ ꯃꯥꯅ ꯑꯩꯕꯨ ꯑꯄꯪꯕ ꯁꯤꯕꯅꯤ꯫ ꯍꯦꯛ ꯊꯦꯡꯅꯕ ꯃꯤꯀꯨꯞꯇ ꯃꯥ ꯃꯃꯥꯏ ꯈꯨꯄꯥꯛ ꯊꯥꯒꯅꯤ꯫ ꯇꯥ ꯍꯦꯝꯕ, ꯅꯪ ꯑꯩꯕꯨ ꯏꯇꯩꯃꯅ ꯑꯄꯪꯕ ꯁꯤꯕ꯫ ꯍꯥꯏꯗꯣꯛꯀꯦ, ꯍꯥꯏꯗꯣꯛꯀꯦ꯫ ꯀꯩꯅꯣ ꯁꯤ ꯑꯉꯥꯡꯁꯤꯅ? ꯑꯉꯥꯡꯁꯤꯅ ꯍꯥꯏꯁꯦ? ꯍꯥꯏꯗꯣꯛꯀꯦ, ꯍꯥꯏꯗꯣꯛꯀꯦ꯫ ꯍꯦ! ꯑꯉꯥꯡ ꯉꯥꯏꯈꯣ! ꯑꯩ ꯑꯉꯥꯡ ꯉꯥꯏꯈꯣ! ꯀꯩꯅꯣ ꯑꯉꯥꯡꯁꯤꯅ ꯍꯥꯏꯁꯦ? ꯅꯪꯕꯨ ꯅꯨꯄꯤ ꯆꯦꯟꯗꯦ ꯍꯥꯏꯗꯥꯏꯅꯦ? ꯀꯔꯤꯅꯣꯕ ꯂꯩꯁꯅꯥ? ꯌꯥꯔꯦ, ꯅꯪ ꯉꯥꯡꯉꯤꯗꯨꯕꯣ? ꯇꯥꯅꯤꯡꯗ꯭ꯔꯦ, ꯀꯩꯝ ꯑꯉꯥꯡꯁꯤ ꯃꯁꯛ ꯇꯥꯅꯤꯡꯗ꯭ꯔꯦ꯫ ꯈꯪꯕ ꯋꯥꯅꯤ꯫ ꯑꯩꯕꯨ ꯊꯥꯖꯧ ꯍꯥꯏꯕꯅꯤ ꯂꯩꯁꯅꯥ ꯅꯪꯕꯣ꯫ ꯑꯩ ꯉꯁꯤ ꯇꯧꯔꯤꯁꯤ ꯀꯩꯅꯣꯃꯤ ꯂꯩꯁꯅꯥ ꯅꯪꯕꯣ? ꯑꯩꯕꯨ ꯊꯥꯖꯗ꯭ꯔꯤꯕ ꯍꯥꯏꯕꯅꯤ ꯅꯪꯕꯣ꯫ ꯑꯩꯕꯨ ꯊꯥꯖꯧ ꯍꯥꯏꯕꯅꯤ ꯂꯩꯁꯅꯥ ꯅꯪꯕꯣ꯫ ꯑꯩꯕꯨ ꯊꯥꯖꯗ꯭ꯔꯤꯕ ꯅꯪꯕꯣ? ꯂꯩꯁꯅꯥ꯫ ꯅꯪꯕꯣ ꯑꯩꯕꯨ ꯊꯥꯖꯗ꯭ꯔꯤꯕ ꯍꯥꯏꯕꯅꯤ? ꯅꯨꯡꯁꯤꯕ ꯑꯩ ꯂꯥꯛꯑꯦ꯫ ꯂꯨꯅ ꯊꯝꯖꯕ ꯅꯨꯡꯁꯤꯕ ꯑꯩꯕꯨ ꯊꯥꯖꯗ꯭ꯔꯤꯕ ꯍꯥꯏꯕꯅꯤ? ꯍꯥ? ꯀꯩꯗꯧꯔꯦ? ꯅꯪ ꯀꯩꯗꯧꯔꯦ? ꯍꯦ! ꯄꯨꯝꯅꯃꯛꯁꯤ ꯅꯪꯅ ꯊꯣꯛꯍꯟꯕ ꯉꯥꯛꯇ ꯅꯠꯇ꯭ꯔꯥ? ꯍꯥ? ꯌꯥꯔꯦ! ꯆꯠꯈ꯭ꯔꯣ, ꯆꯠꯂꯣ ꯅꯪ! ꯂꯩꯁꯅꯥ, ꯅꯪ ꯑꯩ ꯍꯧꯖꯤꯛꯐꯥꯎ ꯊꯥꯖꯗ꯭ꯔꯤ꯫ ꯆꯠꯈ꯭ꯔꯣ! ꯇꯥ ꯅꯨꯡꯁꯤꯖꯥꯎ, ꯑꯩꯕꯨ ꯀꯗꯥꯏꯗꯅꯣꯕ ꯄꯨꯔꯣ? ꯑꯁꯦꯡꯕ꯭ꯔꯣ ꯅꯪꯅ ꯍꯥꯏꯔꯤꯗꯨꯕꯣ? ꯑꯩ ꯀꯩꯅꯣꯝ ꯇꯧꯔꯦ꯫ ꯅꯨꯡꯉꯥꯏꯔꯦꯗꯀꯣ, ꯄꯦꯜꯂꯦꯗꯀꯣ ꯑꯣꯏꯕ꯫ ꯅꯪꯅꯅꯤꯀꯣ ꯑꯩ ꯊꯨꯡꯅꯍꯜꯂꯤꯁꯦ꯫ ꯀꯩꯅꯣ? ꯀꯩꯅꯣ ꯊꯕꯛꯁꯤꯕꯣ? ꯑꯩ ꯀꯣꯛ ꯉꯥꯎꯔꯦ꯫ ꯑꯩ ꯀꯣꯛ ꯉꯥꯎꯔꯦ꯫ ꯅꯪ ꯑꯩ ꯂꯨꯍꯣꯡꯕꯗ ꯂꯥꯛꯎꯀꯣ꯫ ꯃꯥꯅ ꯑꯩ ꯊꯨꯡꯅꯍꯜꯂꯦ꯫ ꯕꯥꯏ ꯕꯥꯏ꯫ ꯍꯦ, ꯍꯦ, ꯉꯥꯏꯈꯣ꯫ ꯍꯦ, ꯀꯨꯝꯊꯔꯣ, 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 ꯀꯨꯝꯊꯔꯣ꯫ ꯆꯦ ꯆꯥꯡꯗꯤ ꯁꯨꯔꯤ ꯁꯥꯔ, ꯍꯦꯝꯂꯦꯠꯇꯅꯤ ꯌꯥꯎꯗꯕ꯫ ꯆꯦ ꯆꯥꯡꯗꯤ ꯁꯨꯔꯤ ꯁꯥꯔ꯫ ꯆꯦ ꯆꯥꯡꯒꯤ ꯋꯥꯗꯤ ꯗꯔꯀꯥꯔ ꯑꯣꯏꯗꯦ꯫ ꯅꯪ ꯉꯁꯤꯗꯤ ꯀꯥꯞꯊꯣꯛꯄ ꯇꯥꯔꯦꯅꯦ ꯅꯪ꯫ ꯍꯦ, ꯂꯦꯞꯄꯨ꯫ ꯁꯥꯔ, ꯑꯩ ꯀꯩ ꯂꯥꯟꯈ꯭ꯔꯒꯦ? ꯅꯪ ꯉꯁꯤꯗꯤ ꯀꯥꯞꯊꯣꯛꯄ ꯇꯥꯔꯦ ꯅꯪ꯫ ꯁꯥꯔ, ꯑꯩ ꯀꯩ ꯂꯥꯟꯈ꯭ꯔꯒꯦ? ꯑꯩ ꯀꯔꯤꯁꯨ ꯂꯥꯟꯗꯦ꯫ ꯀꯔꯤ? ꯏꯆꯝꯅꯤ꯫ ꯀꯔꯤ? ꯂꯥꯟꯗꯦ ꯀꯥꯏꯅ? ꯍꯦ, ꯅꯪ ꯑꯩ ꯃꯁꯛ ꯈꯪꯕ꯭ꯔꯥ? ꯍꯥ? ꯑꯩ ꯈꯪꯕ꯭ꯔꯣ? ꯍꯥ? ꯅꯪ ꯑꯩ ꯈꯪꯕ꯭ꯔꯣ? ꯍꯦꯝꯕ! ꯅꯪ ꯉꯁꯤꯗꯤ ꯊꯥꯗꯣꯛꯑꯔꯣꯏꯗꯕꯅꯤ꯫ ꯑꯩꯕꯨ ꯉꯥꯛꯄꯤꯌꯨ꯫ ꯑꯩꯕꯨ ꯉꯥꯛꯄꯤꯌꯨ, ꯍꯦꯝꯕ꯫ ꯑꯩ ꯂꯥꯟꯈ꯭ꯔꯦ꯫ ꯑꯩ ꯈꯨꯔꯨꯝꯖꯔꯤ, ꯑꯩ ꯂꯥꯟꯈ꯭ꯔꯦ, ꯅꯪ ꯃꯗꯨ ꯂꯥꯏꯔꯤ, ꯃꯗꯨ ꯂꯥꯏꯔꯤ꯫ ꯈꯪꯂꯕ꯭ꯔꯥ? ꯅꯪꯅ ꯑꯩꯕꯨ ꯌꯣꯡꯗꯧꯅ ꯁꯥꯟꯅꯔꯒ ꯑꯩꯒꯤ ꯈꯨꯠꯇꯒꯤ ꯃꯥꯕꯨ ꯄꯨꯔꯒ ꯆꯠꯈꯤꯕ ꯅꯠꯇ꯭ꯔꯣ ꯅꯪꯅ? ꯍꯥ? ꯅꯪ ꯑꯁꯦ ꯑꯩꯅ ꯉꯥꯏꯕ ꯀꯨꯏꯔꯕꯅꯤ꯫ ꯑꯩꯕꯨ ꯉꯥꯛꯄꯤꯌꯨ, ꯍꯦꯝꯕ꯫ ꯑꯩꯅ ꯉꯥꯏꯕ ꯀꯨꯏꯔꯕꯅꯤ꯫ ꯍꯦꯝꯕ, ꯑꯗꯨꯃꯥꯏꯅ ꯇꯧꯅꯨ꯫ ꯑꯩꯕꯨꯗꯤ ꯀꯜꯂꯨ꯫ ꯑꯩ ꯅꯨꯡꯁꯤꯗ꯭ꯔꯕꯁꯨ ꯂꯩꯁꯅꯥꯕꯨꯗꯤ ꯅꯨꯡꯁꯤꯕꯤꯌꯨ꯫ ꯃꯥꯕꯨꯗꯤ ꯑꯩ ꯍꯧꯖꯤꯛ ꯐꯥꯎꯕ ꯅꯨꯡꯁꯤꯔꯤꯅꯦ꯫ ꯃꯥꯅꯁꯨ ꯅꯪꯕꯨ ꯀꯟꯅ ꯅꯨꯡꯁꯤꯔꯤꯌꯦ꯫ ꯍꯥ? ꯑꯩꯕꯣ ꯍꯧꯖꯤꯛ ꯐꯥꯎꯕ ꯃꯥꯅ ꯁꯣꯜꯂꯤꯕ? ꯁꯣꯜꯂꯤꯌꯦ꯫ ꯍꯧꯖꯤꯛ ꯐꯥꯎꯕ ꯁꯣꯜꯂꯤꯌꯦ꯫ ꯑꯁꯦꯡꯕꯅꯦ꯫ ꯁꯣꯜꯂꯝꯒꯅꯤ꯫ ꯑꯩ ꯈꯪꯉꯤ꯫ ꯃꯥꯅ ꯑꯩꯕꯨ ꯊꯃꯣꯏ ꯁꯦꯡꯅ ꯅꯨꯡꯁꯤꯕꯅꯦ꯫ ꯃꯥꯕꯨ ꯅꯨꯡꯉꯥꯏꯔꯤꯕ꯭ꯔꯥ? ꯃꯥ, ꯑꯩꯅ ꯍꯪꯉꯦꯗꯅ ꯈꯔ ꯇꯝꯕꯤꯌꯨ꯫ ꯍꯣꯏ, ꯇꯝꯖꯒꯦ꯫ ꯁꯣꯏꯗꯅ ꯇꯝꯖꯒꯦ꯫ ꯑꯗꯨꯕꯨ ꯅꯨꯡꯉꯥꯏꯕ ꯄꯨꯟꯁꯤ ꯃꯔꯦꯜ ꯑꯃꯗꯤ ꯑꯣꯏꯗ꯭ꯔꯦ꯫ ꯆꯔꯥꯒ ꯌꯥꯝ ꯇꯣꯏ ꯇꯣꯏ ꯍꯦꯜꯂꯦꯗ꯫ ꯃꯥꯕꯨ ꯆꯔꯥꯒ ꯍꯦꯜꯂꯕ꯭ꯔꯣ? ꯂꯨꯄꯥ 500ꯁꯦ ꯄꯨꯔꯒꯅꯦ, ꯆꯦꯡ ꯆꯥꯛ ꯈꯔ ꯋꯥꯟꯈꯣ꯫ ꯁꯦ꯫ ꯑꯗꯣ, ꯍꯦꯝꯕ, ꯁꯅꯥ ꯃꯆꯥ ꯑꯝꯇꯪꯒ ꯁꯥꯔꯗꯤ ꯅꯨꯡꯉꯥꯏꯖꯔꯅꯤꯗ꯫ ꯍꯟꯗꯛꯀꯤꯅꯦ, ꯇꯣꯂꯣꯞ ꯍꯦꯛ ꯐꯪꯕꯒꯅꯦ, ꯁꯣꯏꯗꯅ ꯁꯥꯔꯁꯤ꯫ ꯃꯥ ꯀꯔꯤꯝꯇ ꯋꯥꯔꯨꯅꯨ ꯍꯥꯏꯌꯨꯀꯣ, ꯑꯩ ꯂꯩꯔꯤꯁꯤꯗꯤ꯫ ꯍꯣꯏ, ꯍꯣꯏ꯫ ꯑꯗꯣ, ꯍꯟꯗꯛ ꯂꯥꯛꯏꯕ ꯗꯤꯁꯦꯝꯕꯔꯒꯤ ꯇꯥꯡ 10ꯁꯦ ꯃꯁꯤꯗ ꯃꯥꯒꯤ ꯑꯉꯥꯡ ꯎꯅꯕꯒꯤ ꯅꯨꯃꯤꯠ ꯗꯥꯛꯇꯔꯅ ꯊꯥꯏꯌꯦꯕ꯫ ꯃꯁꯤꯝꯇꯪꯒ ꯃꯇꯦꯡ ꯄꯥꯡꯕꯤꯔꯗꯤ꯫ ꯍꯦꯔꯥ! ꯅꯪꯁꯨ ꯑꯗꯨꯗꯤ, ꯅꯪꯁꯨ ꯈꯔ ꯃꯇꯦꯡ ꯇꯧꯕ ꯌꯥꯏꯗꯅ꯫ ꯑꯩ ꯏꯇꯣꯝꯇ ꯀꯅꯥꯅ ꯉꯝꯗꯣꯏꯅꯣ? ꯍꯥ? ꯃꯥꯕꯨ ꯑꯉꯥꯡ ꯎꯅꯗꯧꯕꯅꯦ꯫ ꯍꯦꯔꯥ! ꯑꯩ ꯈꯥꯡꯕ ꯉꯝꯃꯛꯇ꯭ꯔꯦꯗ! ꯃꯁꯤ, ꯍꯦꯝꯕ! ꯃꯁꯤ ꯀꯥꯞꯊꯣꯛꯀꯦꯗ ꯃꯁꯤ! ꯍꯦꯝꯕ! ꯍꯣꯏ! ꯍꯦꯝꯕ, ꯍꯦꯝꯕ! ꯍꯣꯏ! ꯍꯣꯏ! ꯐꯝꯃꯨꯅꯦ ꯍꯦ! ꯑꯩꯒꯤ ꯊꯃꯣꯏꯁꯤ ꯄꯨꯔꯛ ꯄꯨꯔꯛ ꯆꯥꯛꯏꯅꯦ! ꯃꯥꯕꯨ ꯑꯉꯥꯡ ꯎꯅꯒꯗꯧꯕ! ꯃꯥꯕꯨ ꯑꯉꯥꯡ ꯎꯅꯒꯗꯧꯕ! ꯅꯪꯗꯗꯤ ꯀꯥꯞꯄꯒꯦ ꯍꯣꯏ! ꯁꯥꯔ, ꯁꯦꯝꯕ! ꯃꯁꯤ, ꯃꯁꯤ꯫ ꯁꯦꯝꯕ! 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 ꯌꯥꯝ ꯊꯥꯖꯗꯤꯌꯦ꯫ ꯀꯃꯥꯏ ꯇꯧꯔꯤꯅꯣ? ꯅꯪꯗꯤ ꯑꯣꯟꯊꯣꯛꯅ ꯃꯥꯜꯂꯦꯍꯦ꯫ ꯇꯥ ꯅꯨꯡꯁꯤꯖꯥꯕꯨ ꯀꯩꯗꯧꯔꯝꯃꯤꯅꯣ? ꯍꯦꯔꯥ! ꯑꯉꯥꯡꯁꯤꯡ ꯈꯔ ꯍꯪꯉꯣꯏ ꯆꯣꯡꯕ ꯎꯗꯦꯅ ꯃꯣꯏ ꯃꯃꯤꯠꯁꯤꯗ ꯍꯪꯉꯣꯏ ꯑꯃ ꯆꯨꯝ ꯀꯥꯞꯊꯣꯛꯑꯝꯕꯅꯦ꯫ ꯀꯌꯥꯝ ꯀꯨꯏꯔꯒꯦ ꯅꯪꯕꯣ? ꯀꯨꯏꯗ꯭ꯔꯤꯗ꯫ 10ꯅꯤꯃꯨꯛꯇ ꯉꯥꯏꯔꯤ꯫ ꯅꯠꯇꯦ, ꯁꯅꯥꯔꯦꯝꯕꯤꯕꯨ ꯈꯪꯈ꯭ꯔꯕꯣ? ꯀꯩꯒꯤ ꯈꯪꯉꯣꯏꯗꯣꯏꯅꯣ? ꯃꯥꯅ ꯃꯔꯨꯅꯤ ꯀꯩꯅꯣ꯫ ꯀꯁꯝ ꯆꯥꯕ ꯅꯨꯃꯤꯠꯀꯁꯨ ꯃꯥ ꯂꯣꯏ ꯌꯥꯎꯔꯤꯅꯤ꯫ ꯇꯥ ꯅꯨꯡꯁꯤꯖꯥꯎꯕꯨ ꯀꯥꯏ ꯆꯠꯂꯨꯏꯅꯣ? ꯑꯣ, ꯑꯃꯗꯣ, ꯑꯃꯗꯣ꯫ ꯁꯦꯝ ꯆꯥꯅꯤꯡꯉꯦꯗꯅ ꯁꯦꯝ ꯂꯩ ꯂꯥꯛꯄꯅꯤ ꯕꯖꯥꯔꯁꯤꯗ꯫ ꯑꯗꯨꯗ ꯍꯦꯝꯕꯒ ꯊꯦꯡꯅꯗꯅꯀꯣ, ꯐꯔꯛ ꯑꯃ ꯑꯗꯨꯝ ꯇꯥ ꯂꯩꯔꯕ꯫ ꯍꯦꯝꯕ! ꯍꯦꯝꯕ! ꯂꯥꯎꯅꯦ! ꯂꯥꯎ! ꯂꯥꯎꯅꯦ, ꯂꯥꯎꯅꯦ, ꯂꯥꯎꯅꯦ! ꯂꯥꯎ! ꯁꯤ ꯂꯥꯎ! ꯑꯩ ꯋꯥ ꯍꯥꯏꯒꯦ ꯂꯥꯎꯅꯦ! ꯂꯥꯎ! ꯑꯩ ꯅꯣꯏꯁꯦ ꯅꯨꯡꯁꯤꯅꯦ! ꯅꯣꯏꯁꯦ ꯑꯩꯅ ꯄꯣꯛꯃꯤꯟꯅꯕ ꯏꯅꯥꯎ ꯑꯗꯨꯝ ꯈꯜꯂꯤꯃꯤꯅꯦ꯫ ꯁꯦ, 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 ꯁꯦ꯫ ꯁꯤꯅꯅꯦ, ꯏꯁꯤꯡ ꯊꯛꯀꯦꯔꯥ, ꯀ꯭ꯋꯥ ꯆꯥꯒꯦꯔꯥ, ꯍꯩ ꯆꯥꯒꯦꯔꯥ, ꯆꯥ ꯊꯛꯀꯦꯔꯥ, ꯅꯣꯏꯁꯦ ꯅꯨꯡꯁꯤꯃꯤ꯫ ꯁꯦ, ꯂꯧꯁꯤꯜꯂꯨꯁꯦ꯫ ꯏꯀꯥꯏꯔꯤꯔꯣ? ꯏꯀꯥꯏꯔꯒꯅ ꯑꯩꯅ ꯍꯥꯞꯆꯤꯟꯕꯗꯨꯅꯤ꯫ ꯃꯁꯤ꯫ ꯅꯣꯏꯁꯦ ꯅꯣꯡꯉꯥꯟꯕꯗꯩ ꯅꯨꯃꯤꯠ ꯇꯥꯐꯥꯎꯕꯗ ꯗ꯭ꯌꯨꯇꯤꯅꯤꯅ ꯆꯥꯔꯝ ꯊꯛꯔꯝꯒ ꯑꯃꯠꯇ ꯈꯪꯕꯖꯥꯠ ꯅꯠꯇꯦ꯫